ꯍꯦꯜꯂꯣ ꯃꯌꯥꯝ, ꯑꯩ ꯉꯁꯤ ꯈꯣꯟꯁꯦ ꯅꯨꯡꯉꯥꯏꯔꯣꯏ, ꯀꯩꯅꯣꯗꯤ ꯑꯩ ꯂꯣꯛ ꯈꯔ ꯊꯨꯡꯉꯦꯕꯀꯣ꯫ ꯂꯣꯛ ꯈꯔ ꯊꯨꯡꯖꯔꯒꯁꯨ ꯉꯁꯤꯁꯦ ꯀꯔꯕꯥ ꯆꯧꯊꯅꯦꯅ ꯑꯇꯣꯞꯄ ꯑꯩꯈꯣꯏꯒ ꯂꯩꯃꯤꯟꯅꯕ ꯗꯤꯗꯤ ꯃꯌꯥꯝ ꯄꯨꯝꯅꯃꯛꯁꯦ ꯃꯣꯏꯁꯦ ꯀꯔꯕꯥ ꯆꯧꯊꯀꯤ ꯃꯣꯏ ꯁꯦꯂꯦꯕ꯭ꯔꯦꯁꯟ ꯇꯧꯋꯦꯕꯀꯣ꯫ ꯑꯗꯣ ꯑꯩꯈꯣꯏꯁꯨ ꯂꯩꯃꯤꯟꯅꯔꯕꯅꯤꯅ ꯃꯣꯏꯅ ꯀꯧꯔꯛꯄꯗ ꯆꯠꯄ ꯇꯥꯏ꯫ ꯑꯩꯈꯣꯏ ꯕ꯭ꯔꯠꯄꯨꯗꯤ ꯊꯝꯗꯦ, ꯑꯩꯈꯣꯏꯒꯤ ꯅꯠꯇꯕꯅꯤꯅ꯫ ꯑꯗꯣ ꯃꯣꯏꯗꯤ ꯑꯍꯟ ꯑꯍꯟꯕ ꯐꯤꯔꯣꯟꯁꯦ ꯁꯦꯠꯂꯒ ꯉꯁꯤꯁꯦ ꯑꯦꯟꯖꯣꯏ ꯇꯧꯗꯣꯏꯅꯦꯕꯀꯣ꯫ ꯑꯗꯣ ꯑꯩꯈꯣꯏꯒꯤꯗꯤ ꯉꯁꯤꯗꯣ ꯑꯩꯈꯣꯏꯒꯤꯗꯤ ꯅꯠꯇꯕꯅꯤꯅ ꯑꯩ ꯐꯤꯔꯣꯟ ꯑꯍꯟꯕꯗꯤ ꯑꯩꯈꯣꯏ ꯂꯩꯗ꯭ꯔꯦ꯫ ꯑꯣꯏꯔꯒꯁꯨ ꯃꯇꯧ ꯃꯥꯟꯅꯕ ꯑꯩꯅ ꯁꯦ 90 ꯔꯨꯄꯤꯁ ꯄꯤꯅ ꯃꯪꯒꯜ ꯁꯨꯇ꯭ꯔ ꯑꯃ ꯂꯩꯔꯦ, ꯅꯥꯆꯣꯡꯕꯁꯦ 90 ꯍꯥꯏꯔ 99 ꯄꯤꯅ ꯑꯃ ꯂꯩꯔꯦ꯫ ꯑꯗꯒꯤꯗꯤ ꯃꯦꯍꯟꯗꯤꯁꯤꯁꯨꯅꯦ ꯍꯩꯕ꯭ꯔꯥ ꯍꯩꯇꯕ꯭ꯔꯥ, ꯃꯣꯏ ꯃꯦꯍꯟꯗꯤꯒ ꯇꯩꯅꯩꯌꯦꯕꯀꯣ꯫ ꯃꯣꯏꯗꯤ ꯃꯈꯨꯠ ꯑꯅꯤꯁꯦ ꯇꯩꯕꯗ ꯂꯨꯄꯥ 500 500ꯒ ꯄꯤꯔꯒ ꯇꯩꯅꯩꯌꯦꯕ꯫ ꯑꯗꯣ ꯑꯩꯗꯤ ꯍꯩꯕ꯭ꯔꯥ ꯍꯩꯇꯕ꯭ꯔꯥ ꯏꯇꯣꯝꯇ ꯅꯨꯡꯗꯥꯡꯗ ꯄꯪꯇꯩꯗ ꯇꯩꯁꯜꯂꯝꯃꯦ ꯈꯔ ꯈꯔ ꯃꯣꯏꯒ ꯃꯇꯧ ꯃꯥꯟꯅꯅꯕ ꯍꯥꯏꯅ꯫ ꯑꯗꯩ ꯈꯨꯖꯤꯒꯁꯦ ꯂꯩꯔꯒ ꯁꯤꯖꯤꯜꯂꯦꯕꯀꯣ꯫ ꯑꯗꯣ ꯗ꯭ꯔꯦꯁꯁꯤꯁꯨꯅꯦꯀꯣ, ꯆꯍꯤ 6-7 ꯁꯨꯔꯕ ꯑꯃꯟꯕ ꯗ꯭ꯔꯦꯁꯅꯦꯕꯀꯣ꯫ ꯑꯗꯣ ꯃꯣꯏꯅꯗꯤ ꯈꯪꯉꯔꯣꯏꯕ꯫ ꯑꯗꯨ ꯄꯨꯊꯣꯔꯛꯑꯒ ꯑꯩ ꯁꯤꯃ ꯁꯦꯠꯆꯜꯂꯦ꯫ ꯀꯩꯅꯣ ꯍꯥꯏꯅ ꯃꯣꯏꯗꯤ ꯑꯍꯟꯕ ꯑꯂꯪ ꯑꯔꯥꯛꯁꯦ ꯁꯦꯠꯇꯣꯏꯅꯤꯅꯅꯦꯀꯣ, ꯑꯩꯉꯣꯟꯗꯁꯨ ꯃꯇꯧ ꯃꯥꯟꯕ ꯑꯃ ꯂꯩꯔꯦ ꯍꯥꯏꯅ ꯁꯦꯠꯆꯜꯂꯦ꯫ ꯑꯗꯨꯒ ꯉꯥꯏꯍꯥꯛ ꯑꯩ ꯆꯠꯂꯨꯔꯒꯦ꯫ ꯃꯣꯏꯅ ꯀꯧꯔꯛꯑꯦꯕꯀꯣ, ꯃꯣꯏꯒꯤ ꯉꯥꯏꯍꯥꯛꯇꯪ ꯀꯩꯅꯣ, ꯃꯣꯏꯒꯤ ꯈꯔ ꯃꯣꯏ ꯀꯤꯔꯇꯣꯟ ꯑꯗꯨꯃꯥꯏꯅ ꯇꯧꯔꯦꯕꯀꯣ, ꯑꯗꯨꯒꯨꯝꯕ ꯈꯔꯗꯣ ꯌꯥꯎꯔꯨꯁꯦ ꯍꯥꯏꯅ ꯀꯧꯔꯛꯑꯦ꯫ ꯀꯧꯔꯕꯅꯤꯅ ꯑꯩ ꯆꯠꯂꯒꯦ꯫ ꯏꯁꯥꯕꯨꯗꯤ ꯅꯨꯡꯉꯥꯏꯇꯦ, ꯏꯁꯥꯁꯦ ꯅꯨꯡꯉꯥꯏꯇ꯭ꯔꯒꯁꯨ ꯑꯩ ꯑꯗꯨꯝ ꯆꯠꯇꯣꯔꯕꯅꯤ꯫ ꯑꯗꯣ ꯍꯣꯔꯦꯟ ꯑꯃꯨꯛ ꯌꯦꯡꯍꯜꯂꯛꯀꯦ ꯑꯩꯈꯣꯏ ꯀꯩ ꯀꯩ ꯇꯧꯒꯦ ꯍꯥꯏꯗꯣꯀꯣ ꯃꯌꯥꯝ꯫ ꯃꯣꯏꯗꯤ ꯄ꯭ꯔꯣꯒ꯭ꯔꯥꯝꯁꯦ ꯃꯌꯥꯝ ꯇꯧꯋꯦꯕꯀꯣ꯫ ꯅꯨꯡꯗꯥꯡꯗ ꯃꯣꯏ ꯀꯊꯥꯁꯨ ꯇꯥꯏ, ꯁꯟꯗꯥꯗ ꯀꯊꯥꯁꯨ ꯇꯥꯏ꯫ ꯑꯗꯣ ꯄꯨꯝꯅꯃꯛꯇꯨꯗꯤ ꯇꯧꯔꯔꯣꯏ, ꯉꯥꯏꯍꯥꯛꯀꯤ ꯉꯁꯤ ꯍꯧꯖꯤꯛꯀꯤ ꯑꯌꯨꯛꯀꯤ ꯉꯥꯏꯍꯥꯛꯀꯤ ꯁꯤꯗꯤ ꯉꯥꯏꯍꯥꯛ ꯌꯥꯎꯕꯤꯔꯨꯔꯒꯦ꯫ ꯑꯗꯨꯅ ꯃꯌꯥꯝ ꯑꯩ ꯕ꯭ꯔꯠꯇꯤ ꯊꯝꯗꯦꯀꯣ, ꯑꯗꯨꯝ ꯃꯣꯏ ꯃꯇꯧ ꯃꯥꯟꯅꯅꯕꯒꯤꯅꯦ ꯑꯩꯅ ꯃꯦꯍꯟꯗꯤꯒꯁꯦ ꯇꯩꯁꯜꯂꯤꯅꯤꯀꯣ꯫ ꯍꯩꯕ꯭ꯔꯥ ꯍꯩꯇꯕ꯭ꯔꯥ ꯄꯪꯇꯩꯗ ꯇꯩꯁꯜꯂꯕꯅꯤ꯫ ꯌꯦꯡꯉꯨ, ꯍꯩꯕ꯭ꯔꯥ ꯌꯦꯡꯉꯨ, ꯐꯖꯕ꯭ꯔꯥ ꯌꯦꯡꯉꯨ꯫ ꯃꯦꯍꯟꯗꯤꯁꯦ ꯑꯦꯛꯗꯝ ꯖꯕ꯭ꯔꯥ ꯇꯧꯔ ꯇꯩꯁꯜꯂꯤꯅꯤ ꯏꯇꯣꯝꯇ ꯅꯨꯡꯗꯥꯡꯗ꯫ ꯁꯦ꯫ ꯑꯁꯤꯅꯤ ꯃꯌꯥꯝ, ꯃꯌꯥꯝ ꯌꯦꯡꯉꯁꯤ ꯃꯌꯥꯝ꯫ ꯑꯁꯤ ꯄꯤꯛꯇꯛ ꯇꯧꯕ ꯑꯩꯅ ꯑꯗꯨꯝ ꯊꯥꯡꯒꯠꯅꯤꯡꯗꯅꯀꯣ, ꯊꯥꯡꯒꯠꯆꯕꯅꯦꯕ ꯃꯌꯥꯝ꯫ ꯑꯗꯣ ꯃꯌꯥꯝ ꯅꯦꯜ ꯄꯣꯂꯤꯁꯀꯁꯨ, ꯑꯩꯗꯤ ꯈꯨꯠꯇ ꯅꯦꯜ ꯄꯣꯂꯤꯁ ꯇꯩꯕꯁꯦ ꯀꯌꯥ ꯍꯩꯅꯗꯦꯕꯀꯣ꯫ ꯑꯗꯣ ꯇꯩꯁꯜꯂꯦ ꯉꯁꯤꯒꯤ ꯃꯇꯧ ꯃꯥꯟꯅ꯫ ꯁꯤꯒꯤ ꯃꯣꯏꯒꯤ ꯕ꯭ꯔꯠꯁꯦ ꯑꯩꯈꯣꯏꯒꯤ ꯃꯋꯥ ꯃꯄꯨꯔꯣꯏꯕ ꯂꯩꯕ ꯀꯥꯡꯕꯨ ꯈꯛꯇꯒꯤꯅꯦꯕꯀꯣ꯫ ꯑꯗꯨꯗꯨꯅ ꯃꯣꯏꯒꯤ ꯃꯔꯛꯇ ꯆꯠꯂꯕꯅꯤꯅ ꯑꯩꯈꯣꯏꯁꯨꯀꯣ ꯑꯗꯨꯝ ꯍꯥꯏꯐꯦꯠꯇꯪ ꯃꯇꯧ ꯃꯥꯟꯅꯕꯒꯤ ꯍꯥꯏꯅ ꯂꯣꯏꯁꯤꯟꯕꯗꯨꯅꯦꯕ꯫ ꯑꯗꯣ ꯃꯌꯥꯝ ꯑꯩ ꯚꯤꯗꯤꯑꯣ ꯃꯆꯦꯠ ꯑꯃ ꯍꯣꯔꯦꯟ ꯁꯤꯌꯥꯔ ꯇꯧꯖꯔꯛꯀꯦ꯫ ꯑꯗꯣ ꯃꯣꯏ ꯉꯁꯤ ꯗꯤꯟꯁꯦ ꯑꯃꯅ ꯐꯤꯁꯦ ꯑꯅꯧ ꯑꯅꯧꯕ ꯁꯦꯠꯂ ꯁꯦꯠꯂꯒ ꯍꯣꯡꯉ ꯍꯣꯡꯉꯒ ꯂꯩꯌꯦꯕꯀꯣ꯫ ꯑꯗꯣ ꯑꯩꯁꯨ ꯁꯨꯃꯥꯏꯅ ꯇꯧꯔꯒ ꯔꯦꯗꯤ ꯑꯣꯏꯔꯦ꯫ ꯇꯣꯉꯥꯟꯅ ꯏꯆꯟ ꯅꯨꯡꯉꯥꯏꯇꯦ꯫ ꯏꯆꯥꯅꯨꯄꯥꯅ ꯃꯥꯁꯤꯒ ꯂꯟꯇ꯭ꯔꯟ ꯁꯥꯏꯅꯦ ꯌꯦꯡꯉꯨ, ꯁꯥꯔꯤꯁꯦ ꯌꯦꯡꯉꯨ꯫ ꯆꯠꯇꯣꯔꯕꯅꯦꯕ ꯃꯌꯥꯝ, ꯆꯠꯂꯒ ꯃꯣꯏ ꯌꯦꯡꯍꯟꯖꯔꯛꯀꯦ꯫ ꯂꯨꯒꯥꯡꯒꯤ ꯊꯕꯛꯇꯣ ꯂꯣꯏꯁꯜꯂꯣ꯫ कथा सुनना है अभी। आ जा, कोई बात नहीं, क्या हुआ तो? हाँ, बड़ी अच्छी लग रही है, आ जा। आरू मम्मी, इधर देखो तो। आओ, आरू मम्मी। परी की मम्मी, परी। Bye, bye, bye. अच्छा, वो तो पूजा तो नहीं कर रहे? पूजा कर रहे हैं अभी। पूजा तो है? अभी पूजा कर रहे हैं। पानी वानी तो नहीं? वो कासरा है, ये वाला कासरा है। ये। हाँ? अच्छा, ꯑꯁꯤꯒ ꯑꯃꯨꯛ ꯌꯦꯡꯉꯨ ꯃꯌꯥꯝ, ꯗꯤꯗꯤ ꯑꯃ ꯂꯥꯛꯏꯁꯦ, ꯑꯁꯤꯁꯦ ꯃꯊꯦꯡꯅ ꯂꯥꯛꯑꯦꯅ ꯃꯌꯥꯝꯅ ꯗꯥꯟꯁ ꯇꯧꯍꯜꯂꯤꯅꯦꯕ, ꯖꯒꯣꯏ ꯁꯥꯎ ꯍꯥꯏꯅ ꯖꯒꯣꯏ ꯁꯥꯍꯜꯂꯤꯅꯦꯕꯀꯣ ꯃꯌꯥꯝ꯫ ꯑꯁꯤꯅꯤ ꯃꯣꯏ ꯄꯨꯖꯥꯁꯦ ꯇꯧꯔꯒ ꯃꯣꯏ ꯏꯁꯩꯁꯦ ꯍꯧꯔꯤꯅꯦꯕꯀꯣ꯫ ꯑꯗꯣ ꯊꯦꯡꯅ ꯂꯥꯛꯄꯒꯤ ꯃꯥꯁꯦ ꯖꯒꯣꯏ ꯁꯥꯍꯜꯂꯤꯕ꯫ ꯁꯨꯃꯥꯏꯅ ꯇꯧꯅ ꯃꯌꯥꯝ ꯃꯣꯏꯒꯤ ꯂꯥꯏ ꯄꯨꯖꯥꯁꯦ ꯉꯥꯏꯍꯥꯛ ꯌꯥꯎꯔꯨꯔꯦ ꯃꯌꯥꯝ꯫ ꯑꯗꯣ ꯃꯌꯥꯝꯁꯤꯒ ꯃꯦꯍꯦꯟꯗꯤꯁꯨ ꯌꯦꯛꯍꯟꯅꯔꯤ, ꯁꯣꯝ ꯚꯤꯗꯤꯑꯣꯁꯨ ꯂꯧꯅꯔꯤ꯫ ꯃꯦꯍꯦꯟꯗꯤꯁꯦ ꯃꯣꯏ ꯈꯣꯡꯗꯁꯨ ꯈꯨꯠꯇꯁꯨ ꯇꯩꯌꯦꯕꯀꯣ꯫ ꯑꯗꯣ ꯑꯩꯒꯤ ꯈꯨꯠꯇ ꯇꯩꯕ ꯃꯦꯍꯦꯟꯗꯤꯁꯤꯗꯤ ꯌꯥꯝꯅ ꯇꯩꯗ꯭ꯔꯦ, ꯃꯣꯏ ꯑꯗꯨꯃꯥꯏꯅ ꯌꯥꯝꯅ ꯊꯥ ꯊꯥ ꯂꯥꯎꯅ ꯇꯩꯕꯗꯣ ꯇꯩꯗ꯭ꯔꯦꯕꯀꯣ꯫ ꯈꯨꯖꯤꯒꯁꯤꯁꯨ ꯌꯥꯝꯅ ꯁꯤꯗ꯭ꯔꯦ꯫ ꯑꯗꯣ ꯃꯣꯏꯗꯤ ꯈꯣꯡꯁꯨ ꯈꯨꯠꯁꯨ ꯇꯩ, ꯌꯥꯝꯅ ꯇꯥꯡ ꯇꯥꯡꯅꯁꯨ ꯇꯩꯅꯩꯌꯦꯕꯀꯣ꯫ ꯑꯗꯣ ꯌꯥꯝꯅ ꯅꯨꯡꯁꯤꯕ ꯍꯥꯏꯕꯨꯁꯦ ꯃꯋꯥ ꯃꯄꯨꯔꯣꯏꯕ ꯂꯩꯕ ꯃꯤꯇꯅ ꯁꯤꯒꯤ ꯕ꯭ꯔꯠꯁꯦ ꯇꯧꯔꯦꯕꯀꯣ꯫ ꯃꯥꯒꯤ ꯃꯋꯥꯁꯤꯡꯁꯤꯒꯤ ꯄꯨꯟꯁꯤꯁꯦ ꯁꯥꯡꯖꯅꯕ ꯍꯥꯏꯅ ꯏꯁꯣꯔꯒꯤ ꯃꯐꯝꯗꯒꯤ ꯂꯥꯏꯁꯦ ꯈꯣꯏꯔꯝꯃꯒ ꯆꯔꯥ ꯍꯦꯜꯂꯤꯅꯦꯕꯀꯣ꯫ ꯑꯗꯣ ꯅꯨꯡꯗꯥꯡꯗ ꯃꯋꯥꯁꯤꯅ, ꯃꯄꯨꯔꯣꯏꯕꯁꯤꯡꯁꯤꯅ ꯕ꯭ꯔꯠꯁꯦ ꯊꯨꯒꯥꯏꯗꯣꯏꯅꯦꯕꯀꯣ꯫ ꯑꯗꯣ ꯑꯩꯈꯣꯏꯒꯤꯗꯤ ꯇꯧꯅꯗꯕꯅꯤꯅ ꯑꯩꯁꯨ ꯇꯧꯗ꯭ꯔꯦ, ꯄꯨꯖꯥꯁꯦ ꯈꯤꯇꯪꯁꯨ ꯂꯨꯏ ꯍꯥꯏꯗꯅꯀꯣ꯫ ꯑꯗꯨꯅꯤ ꯌꯥꯝꯅ ꯅꯨꯡꯁꯤꯕ ꯄꯥꯔꯠ ꯑꯃꯅꯤ ꯁꯤꯁꯦ, ꯃꯧ ꯑꯣꯏꯕ ꯑꯩꯈꯣꯏ ꯅꯨꯄꯤ ꯑꯣꯏꯕ ꯑꯩꯈꯣꯏꯒꯤꯗꯤ꯫ ꯑꯗꯨꯅ ꯌꯥꯝꯅꯁꯨ ꯅꯨꯡꯉꯥꯏꯔꯦ, ꯌꯥꯝꯅꯁꯨ ꯑꯦꯟꯖꯣꯏ ꯇꯧꯔꯦ꯫ ꯑꯗꯣ ꯄꯨꯖꯥꯁꯨ ꯌꯥꯎꯔꯦ꯫ ꯁꯤꯒ ꯁꯛꯏꯕ ꯏꯁꯩꯁꯤꯡꯁꯦ ꯂꯣꯏꯅ ꯂꯥꯏꯒꯤ, ꯍꯥꯏꯗꯤ ꯏꯃꯥꯒꯤ ꯏꯁꯩ ꯉꯥꯛꯇꯅꯦꯕꯀꯣ꯫ ꯑꯗꯣ ꯏꯁꯣꯔꯗꯤ ꯆꯞ ꯃꯥꯟꯅꯩꯅ ꯈꯜꯂꯒ ꯑꯩꯁꯨ ꯉꯥꯏꯍꯥꯛ ꯌꯥꯎꯔꯦ ꯃꯌꯥꯝ꯫ ꯑꯗꯨꯅꯤ ꯃꯌꯥꯝ, ꯑꯗꯨꯅ ꯚꯤꯗꯤꯑꯣꯁꯤꯁꯨ ꯑꯩꯅ ꯁꯨꯝ ꯃꯦꯃꯣꯔꯤ ꯑꯃ ꯑꯣꯏꯅꯕꯒꯤ ꯍꯥꯏꯗꯅ ꯁꯤꯌꯥꯔ ꯇꯧꯖꯕꯅꯤ ꯃꯌꯥꯝ꯫ ꯏꯃꯥꯟꯅꯕꯤꯁꯤꯒꯤ ꯃꯀꯣꯛꯇ ꯐꯥꯔꯤꯕ ꯑꯁꯤꯒꯤ ꯑꯉꯧꯕ ꯑꯂꯪ ꯑꯂꯪꯕꯁꯦ ꯂꯨꯄꯥꯒꯤ ꯆꯥꯟꯗꯤꯒꯤ ꯁꯥꯕꯅꯦꯕꯀꯣ꯫ ꯃꯥꯅ ꯃꯥꯏ ꯚꯤꯗꯤꯑꯣꯁꯦ ꯁꯦꯝꯕꯤꯗ꯭ꯔꯦ ꯍꯥꯏꯅ ꯍꯥꯏꯕꯗꯤ ꯁꯦꯝꯃꯤꯅꯤ ꯃꯌꯥꯝ꯫ ꯌꯥꯝꯅꯁꯨ ꯐꯖꯩꯌꯦꯕ ꯁꯦ, ꯌꯥꯝ ꯇꯥꯡꯉꯤ꯫ ꯃꯣꯏ 10,000ꯃꯨꯛꯀꯤ ꯃꯅꯥꯛ ꯌꯧꯋꯦ ꯁꯤꯁꯦ ꯑꯃꯃꯝ ꯂꯩꯕꯗ꯫ ꯑꯗꯣ ꯃꯌꯥꯝ, ꯍꯧꯖꯤꯛꯀꯤ ꯑꯌꯨꯛꯀꯤ ꯄ꯭ꯔꯣꯒꯥꯝꯁꯤꯗꯤ ꯂꯣꯏꯁꯜꯂꯦ꯫ ꯅꯨꯡꯊꯤꯟꯗ ꯁꯟꯗꯥꯗ ꯑꯃꯨꯛ ꯀꯊꯥ ꯇꯥꯔꯅꯤ, ꯑꯗꯨꯒ ꯃꯣꯏ ꯗ꯭ꯔꯦꯁ ꯑꯅꯧꯕ ꯑꯃ ꯁꯦꯠꯂꯅꯤ꯫ ꯅꯨꯡꯗꯥꯡꯗ ꯑꯃꯨꯛꯀ ꯑꯃꯨꯛ ꯕ꯭ꯔꯠꯁꯦ ꯊꯨꯒꯥꯏꯕ ꯃꯇꯝꯗ, ꯊꯥ ꯌꯦꯡꯕ ꯃꯇꯝꯗ ꯑꯃꯨꯛ ꯗ꯭ꯔꯦꯁ ꯑꯅꯧꯕ ꯑꯃꯒ ꯑꯃꯨꯛ ꯁꯦꯠꯀꯅꯦꯕ ꯃꯣꯏꯁꯦꯀꯣ꯫ ꯑꯗꯨꯒꯅ ꯑꯃꯨꯛ ꯑꯇꯥꯡꯕ ꯐꯖꯕꯗꯣ ꯁꯦꯠꯀꯅꯦꯕꯀꯣ꯫ ꯑꯗꯨꯅꯤ ꯃꯌꯥꯝ, ꯉꯁꯤꯒꯤꯗꯤ ꯑꯩꯅ ꯁꯨꯃꯥꯏꯅ ꯇꯧꯔ ꯚꯤꯗꯤꯑꯣꯁꯦ ꯂꯧꯖꯔꯦ ꯃꯌꯥꯝ꯫ Thank you ꯃꯌꯥꯝ, ꯉꯁꯤꯒꯤꯗꯤ ꯃꯇꯥꯡ ꯑꯁꯤꯗ ꯂꯣꯏꯁꯤꯟꯖꯔꯒꯦ꯫ ꯕꯥꯏ ꯃꯌꯥꯝ꯫